ꯈꯨꯗꯦꯛꯄꯤ ꯃꯩꯔꯥ ꯄꯥꯏꯕꯤꯒꯤ ꯁꯪ ꯑꯁꯦ ꯑꯩꯈꯣꯏ ꯁꯣꯔꯣꯛ ꯃꯄꯥꯟ ꯅꯛꯅ ꯂꯩꯕꯅꯤꯅ, ꯀꯨꯀꯤꯒꯤ ꯅꯣꯡꯃꯩꯁꯤꯡ ꯌꯧꯔꯛꯄꯅꯆꯤꯡꯕ ꯂꯩꯔꯛꯄꯅꯤꯅ, ꯑꯩꯈꯣꯏꯅ ꯁꯤꯗꯩꯁꯤꯗ ꯑꯍꯤꯡ ꯅꯣꯡꯌꯥꯏ ꯑꯩꯈꯣꯏ ꯂꯦꯛꯄꯁꯤꯗ ꯈꯤꯇꯪ ꯁꯥꯐꯒꯗ꯭ꯔꯥ ꯍꯥꯏꯗꯅ ꯑꯩꯈꯣꯏꯅ ꯕꯣꯔꯥꯗ ꯂꯩꯕꯥꯛ ꯈꯔ ꯍꯥꯟꯖꯔꯒ ꯑꯩꯈꯣꯏ ꯁꯤꯁꯦ ꯁꯦꯝꯖꯕꯅꯤ꯫ ꯑꯩꯈꯣꯏ ꯏꯁꯥ ꯈꯛꯇꯪ ꯉꯥꯛꯊꯣꯛꯆꯒꯗ꯭ꯔꯥ ꯍꯥꯏꯗꯅ꯫ ꯑꯣꯒꯁ 7 ꯑꯁꯤ ꯅꯦꯁꯅꯦꯜ ꯍꯦꯟꯂꯨꯝ ꯗꯦ ꯍꯥꯏꯅ ꯂꯩꯕꯥꯛꯀꯤ ꯑꯇꯩ ꯁ꯭ꯇꯦꯠꯁꯤꯡꯗ ꯄꯥꯡꯊꯣꯛꯄꯒꯨꯝ, ꯃꯅꯤꯄꯨꯔꯗꯁꯨ Directorate of Handlooms and Textileꯅ ꯁꯤꯟꯗꯨꯅ ꯃꯥꯄꯜꯂꯛ ꯁꯨꯕ ꯍꯦꯟꯂꯨꯝꯒꯤ ꯅꯨꯃꯤꯠ ꯄꯥꯡꯊꯣꯛꯈ꯭ꯔꯦ꯫ ꯂꯣꯏꯅꯅ ꯐꯤꯁꯥꯕꯤ 40ꯅ ꯁꯔꯨꯛ ꯌꯥꯒꯗꯕ Training for Human Resource Bankꯁꯨ ꯍꯥꯡꯗꯣꯛꯈ꯭ꯔꯦ꯫ ꯋꯦꯁ ꯗꯤꯁꯇ꯭ꯔꯤꯛꯀꯤ ꯃꯅꯨꯡ ꯆꯟꯕ ꯂꯝꯕꯣꯏ ꯈꯣꯡꯅꯥꯡꯈꯣꯡ AGMCꯒꯤ ꯍꯣꯜꯗ ꯄꯥꯡꯊꯣꯛꯈꯤꯕ ꯃꯥꯄꯜ ꯁꯨꯕ ꯅꯦꯁꯅꯦꯜ ꯍꯦꯟꯂꯨꯝ ꯗꯦ ꯑꯗꯨꯗ Handloom and Textile Director K ꯂꯝꯂꯤ Kamei, Joint Director E Jiten, Assistant Director Th Awon Simre, General Manager MHHDC ꯑꯃꯗꯤ Th ꯕꯁꯟꯇꯅ ꯑꯊꯣꯏꯕ ꯃꯤꯊꯨꯡ, ꯑꯈꯟꯅꯕ ꯃꯤꯊꯨꯡ ꯑꯃꯗꯤ ꯊꯧꯔꯝ ꯃꯄꯨ ꯑꯣꯏꯅ ꯁꯔꯨꯛ ꯌꯥꯈꯤ꯫ ꯑꯊꯣꯏꯕ ꯃꯤꯊꯨꯡ ꯑꯣꯏꯈꯤꯕ K ꯂꯝꯂꯤ ꯀꯃꯩꯅ ꯍꯥꯏ, ꯍꯧꯈꯤꯕ 2015ꯒꯤ ꯑꯣꯒꯁ 7ꯇꯒꯤ ꯅꯨꯃꯤꯠ ꯑꯁꯤ ꯄꯥꯡꯊꯣꯛꯇꯨꯅ ꯂꯩꯕꯥꯛ ꯑꯁꯤꯗ ꯂꯩꯔꯤꯕ ꯐꯤꯁꯥꯕꯤꯁꯤꯡ ꯁꯦꯟꯊꯣꯛ ꯍꯦꯟꯒꯠꯍꯟꯅꯕ ꯍꯣꯠꯅꯕꯅꯤ꯫ ꯀꯨꯝꯖꯥ 2022ꯗ ꯀꯣꯚꯤꯗ-19ꯒꯤ ꯂꯥꯏꯆꯠꯅ ꯂꯧꯃꯤ ꯁꯤꯟꯃꯤ ꯀꯌꯥ ꯑꯋꯥꯕ ꯅꯪꯂꯕ ꯃꯇꯝꯗ ꯏ-ꯀꯃꯔꯁ ꯋꯦꯕꯁꯥꯏꯠꯇ ꯐꯤꯁꯥꯕꯤꯁꯤꯡꯅ ꯁꯥꯕ ꯐꯤ ꯃꯔꯥꯡ ꯀꯥꯏꯅ ꯌꯣꯟꯈꯤ꯫ ꯁꯤꯟꯐꯝ ꯑꯁꯤ ꯁꯨ ꯅꯣꯝꯗꯨꯅ ꯂꯥꯛꯆꯕꯅꯤ꯫ ꯃꯔꯝ ꯑꯗꯨꯅ ꯂꯝ ꯑꯁꯤ ꯑꯩꯈꯣꯏꯅ ꯐꯤꯁꯥ ꯂꯣꯟꯁꯥꯁꯤ ꯑꯗꯨꯝ ꯆꯥꯎꯈꯠꯇꯨꯅ ꯂꯥꯛꯆꯕ ꯂꯝ ꯑꯃꯅꯤ꯫ ꯑꯗꯣ ꯐꯤꯁꯥ ꯂꯣꯟꯁꯥ ꯑꯁꯤ ꯇꯁꯦꯡꯅꯃꯛ ꯑꯩꯈꯣꯏ ꯂꯝꯗꯗꯤ ꯌꯥꯝ ꯆꯥꯎꯈꯠꯄ ꯖꯒꯥ ꯑꯃ ꯑꯣꯏꯔꯤꯕꯁꯤ ꯍꯧꯈꯤꯕ ꯃꯇꯝ ꯈꯔꯒꯤ ꯃꯃꯥꯡꯗ ꯑꯩꯈꯣꯏꯅ 2015 ꯑꯃꯗꯤ 16ꯀꯤ ꯃꯇꯝꯗ ꯃꯅꯤꯄꯨꯔꯗ ꯄꯥꯋꯔꯂꯨꯝꯁꯤ ꯄꯨꯔꯛꯄ ꯃꯇꯝꯗ ꯐꯤꯁꯥ ꯂꯣꯟꯁꯥꯒꯤ ꯑꯩꯈꯣꯏꯒꯤ ꯍꯦꯟꯂꯨꯝꯒꯤ ꯁꯦꯛꯇꯔꯗ, ꯍꯦꯟꯂꯨꯝꯒꯤ ꯂꯝꯗ ꯈꯨꯠ ꯁꯥꯅ ꯍꯩꯕ ꯏꯌꯣꯡꯗ ꯁꯥꯔꯤꯕ ꯈꯨꯗꯤꯡꯃꯛꯇ ꯃꯥꯡꯖꯕ ꯂꯩꯒꯗ꯭ꯔꯥ ꯂꯩꯔꯣꯏꯗ꯭ꯔꯥ ꯍꯥꯏꯗꯅ ꯍꯥꯏꯕꯒꯤ ꯈꯟꯅ ꯅꯩꯅꯕ ꯃꯇꯝ ꯑꯗꯨꯗ ꯄꯥꯏꯕꯤꯔꯝꯕ ꯑꯩꯈꯣꯏ ꯑꯣꯅꯔꯦꯕꯜ ꯃꯤꯅꯤꯁꯇꯔꯅ ꯍꯥꯏꯕꯤꯔꯝꯕ ꯑꯃꯈꯛ ꯂꯩ꯫ ꯑꯩꯈꯣꯏ ꯃꯅꯤꯄꯨꯔꯒꯤ ꯍꯤꯟꯗꯨ ꯈꯨꯗꯤꯡꯃꯛꯅ ꯁꯤꯡꯊꯥꯆꯠꯇ ꯂꯩꯕ ꯅꯕꯗꯤꯞꯀꯤ ꯖꯒꯥ ꯑꯃꯗ, ꯅꯕꯗꯤꯞꯇ ꯆꯍꯤ 10ꯒꯤ ꯃꯃꯥꯡꯗ ꯆꯠꯂꯨꯕ ꯃꯇꯝꯗ ꯅꯕꯗꯤꯞꯀꯤ ꯖꯒꯥ ꯑꯗꯨ ꯐꯤꯁꯥ ꯂꯣꯟꯁꯥꯒꯤ ꯏꯌꯣꯡ ꯐꯤ ꯁꯥꯕꯁꯤꯅ ꯌꯥꯝꯅ ꯃꯔꯥꯡ ꯀꯥꯏꯅ ꯁꯥꯗꯨꯅ ꯂꯩꯔꯝꯃꯤ ꯍꯥꯏ꯫ ꯑꯗꯣ ꯍꯧꯖꯤꯛꯀꯤ ꯃꯇꯝꯗ ꯅꯕꯗꯤꯞꯇ ꯆꯠꯄ ꯃꯇꯝꯗ ꯍꯧꯖꯤꯛꯀꯤ ꯍꯦꯟꯂꯨꯝꯒꯤ ꯏꯌꯣꯡꯒꯤ ꯐꯤ ꯁꯥꯕꯒꯤ ꯊꯕꯛ ꯑꯁꯤ ꯍꯧꯖꯤꯛ ꯅꯕꯗꯤꯞꯇ ꯑꯝꯇ ꯂꯩꯇ꯭ꯔꯦ꯫ ꯑꯗ ꯅꯕꯗꯤꯞꯇ ꯂꯩꯔꯤꯕꯁꯤꯗꯤ ꯍꯧꯖꯤꯛꯇꯤ ꯄꯥꯋꯔꯂꯨꯝ ꯉꯥꯛꯇ ꯁꯥꯕ ꯄꯥꯋꯔ ꯀ꯭ꯂꯁꯇꯔ ꯑꯣꯏꯅ ꯂꯩꯈ꯭ꯔꯦ꯫ ꯑꯗꯨꯅ ꯍꯧꯖꯤꯛꯀꯤ ꯍꯦꯟꯂꯨꯝꯒꯤ ꯊꯕꯛ ꯑꯗꯨꯗꯤ ꯅꯕꯗꯤꯞꯇ ꯑꯝꯇ ꯂꯩꯇ꯭ꯔꯦ ꯍꯥꯏꯗꯅ ꯃꯁꯤ ꯋꯦꯁ ꯕꯦꯡꯒꯜꯒꯤ ꯔꯤꯖꯅꯦꯜ ꯑꯣꯐꯤꯁ, ꯇꯦꯛꯁꯇꯥꯏꯜ ꯀꯃꯤꯁꯅꯔ ꯑꯣꯐꯤꯁꯅꯁꯨ ꯃꯁꯤꯒꯤ ꯑꯩꯈꯣꯏꯒꯤ ꯔꯤꯄꯣꯔꯠ ꯑꯁꯤ ꯄꯤꯔꯕ꯫ All Manipur Muslim Development Committee, AMMDC ꯃꯣꯏꯔꯥꯡꯅ ꯕꯤꯁꯅꯨꯄꯨꯔ ꯗꯤꯁꯇ꯭ꯔꯤꯛꯀꯤ ꯀ꯭ꯋꯥꯛꯇꯥ ꯈꯨꯃꯟꯗ ꯍꯥꯡꯂꯤꯕ ꯔꯤꯂꯤꯐ ꯀꯦꯝꯞꯇ ꯂꯩꯔꯤꯕ ꯃꯤꯑꯣꯏꯁꯤꯡꯗ ꯆꯥꯅ ꯊꯛꯅꯕ ꯄꯣꯠꯂꯝꯁꯤꯡ ꯃꯇꯦꯡ ꯄꯥꯡꯈ꯭ꯔꯦ꯫ ꯃꯈꯥ ꯇꯥꯅꯁꯨ ꯄꯥꯡꯈꯤꯒꯅꯤ ꯍꯥꯏꯅ ꯂꯨꯞ ꯑꯁꯤꯒꯤ ꯄ꯭ꯔꯁꯤꯗꯦꯟꯠ ꯄꯨꯁꯝ ꯁꯌꯤꯗ ꯑꯍꯃꯗꯅ ꯐꯣꯡꯗꯣꯔꯛꯂꯤ꯫ ꯆꯦꯔꯣꯜ ꯑꯁꯤꯅ ꯍꯥꯏ, ꯂꯝꯗꯝ ꯑꯁꯤꯗ ꯑꯃꯠꯇ ꯑꯣꯏꯅ ꯑꯃꯠꯇꯅ ꯀꯝꯃꯨꯅꯦꯜ ꯑꯣꯏꯕ ꯃꯩꯔꯥ ꯆꯨꯈꯠꯅꯕ ꯍꯣꯠꯅꯕꯤꯒꯅꯨ꯫ ꯃꯅꯤꯄꯨꯔꯒꯤ ꯑꯄꯨꯟꯕꯒꯤ ꯁꯛꯇꯝ ꯊꯨꯒꯥꯏꯅꯕ ꯍꯣꯠꯅꯔꯛꯄꯁꯤꯡꯒꯤ ꯃꯥꯌꯣꯛꯇ AMMDC ꯑꯃꯗꯤ ꯃꯩꯇꯩ ꯄꯥꯉꯜꯅ ꯂꯦꯞꯂꯤ꯫ ꯂꯝꯗꯝ ꯑꯁꯤꯗ ꯅꯨꯡꯁꯤ ꯆꯥꯟꯅꯅ ꯂꯩꯃꯤꯟꯅꯔꯤꯕ ꯀꯥꯡꯂꯨꯞ ꯑꯃꯠꯇꯅ ꯃꯁꯥꯒꯤ ꯐꯨꯔꯨꯞꯀꯤ ꯋꯥꯈꯜꯂꯣꯟꯗ ꯏꯄꯥ ꯏꯄꯨꯁꯤꯡꯅ ꯊꯝꯕꯤꯔꯝꯕ ꯂꯝ ꯃꯆꯦꯠ ꯑꯃꯠꯇ ꯀꯥꯏꯍꯟꯕ ꯃꯪꯂꯥꯟ ꯃꯪꯕꯤꯔꯛꯀꯅꯨ꯫ ꯈꯥ ꯅꯣꯡꯄꯣꯛ ꯑꯦꯁꯤꯌꯥꯒꯤ ꯂꯩꯕꯥꯛꯁꯤꯡꯗ ꯆꯍꯤ 2 ꯍꯦꯟꯅ ꯅꯤꯡꯊꯧ ꯄꯥꯟꯕ ꯅꯤꯡꯇꯝꯕ ꯂꯩꯕꯥꯛ ꯑꯣꯏꯔꯝꯃꯤ ꯍꯥꯏꯕꯁꯤ ꯃꯥꯂꯦꯝꯒꯤ ꯃꯤꯌꯥꯝꯅ ꯈꯪꯅꯔꯕ ꯋꯥꯐꯝꯅꯤ꯫ ꯃꯅꯤꯄꯨꯔꯒꯤ ꯆꯤꯡꯈꯣꯡ ꯆꯤꯡꯌꯥꯒꯤ ꯑꯍꯥꯡꯕ ꯂꯝꯍꯥꯡꯗ ꯂꯩꯔꯝꯕꯁꯤꯡꯅ ꯈꯨꯟꯅꯦꯛꯀꯤ ꯃꯤꯑꯣꯏ ꯈꯔ ꯁꯤꯖꯤꯟꯅꯔꯒ ꯑꯆꯦꯡꯕ ꯇꯥꯟꯖꯥꯗ ꯃꯔꯥꯜ ꯂꯩꯇꯕ ꯃꯤꯑꯣꯏꯁꯤꯡꯗ ꯅꯣꯡꯃꯩ ꯀꯥꯞꯄ, ꯍꯥꯠꯄ ꯇꯨꯞꯄ, ꯌꯨꯝ ꯀꯩ ꯀꯌꯥ ꯃꯩ ꯊꯥꯔꯒ ꯀꯨꯀꯤ ꯂꯦꯟ ꯇꯥꯟꯒꯅꯤ ꯍꯥꯏꯕꯁꯤ ꯐꯨꯗꯤꯠꯇ ꯃꯥꯡꯖꯣꯡ ꯆꯣꯡꯕ ꯇꯥꯒꯅꯤ꯫ ꯊꯣꯛꯂꯤꯕ ꯂꯥꯟ ꯑꯁꯤꯗ ꯏꯟꯗꯤꯌꯥ ꯂꯩꯉꯥꯛ, ꯁ꯭ꯇꯦꯠ ꯑꯁꯤꯒꯤ ꯃꯄꯤ ꯃꯄꯥꯁꯤꯡꯅ ꯈꯪꯁꯤꯟ ꯎꯁꯤꯟꯅꯗꯅ ꯂꯩꯕ ꯇꯥꯔꯕꯗꯤ ꯆꯍꯤ 2 ꯍꯦꯟꯕꯒꯤ ꯄꯨꯋꯥꯔꯤ ꯃꯥꯡꯈꯤꯕꯒ ꯂꯣꯏꯅꯅ ꯌꯣꯡꯈꯣꯛ ꯂꯥꯟ ꯊꯣꯛꯂꯛꯂꯣꯏ ꯍꯥꯏꯅꯤꯡꯉꯥꯏ ꯂꯩꯇꯦ꯫ ꯍꯧꯖꯤꯛ ꯊꯣꯛꯂꯤꯕ ꯂꯥꯟ ꯑꯁꯤꯅ ꯃꯌꯨꯝ ꯃꯀꯩ ꯊꯥꯗꯣꯛꯇꯨꯅ ꯂꯥꯟꯖꯦꯟꯅꯔꯤꯕꯁꯤꯡ ꯃꯁꯥ ꯃꯁꯥꯒꯤ ꯃꯌꯨꯝꯗ ꯍꯜꯍꯟꯅꯕ ꯂꯩꯉꯥꯛꯅ ꯍꯣꯠꯅꯕꯤꯌꯨ ꯍꯥꯏꯈꯤ꯫ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯅ ꯂꯨꯆꯤꯡꯕ ꯊꯥ 17 ꯁꯨꯔꯕ BJPꯒꯤ ꯆꯨꯡꯁꯤꯟꯅꯕ ꯂꯩꯉꯥꯛ ꯑꯁꯤꯗꯒꯤ ꯀꯨꯀꯤ ꯄꯤꯄꯜꯁ ꯑꯦꯂꯥꯌꯟꯁꯅ ꯍꯧꯈꯤꯕ ꯅꯣꯡꯃꯥꯏꯖꯤꯡ ꯅꯨꯃꯤꯠꯇ ꯄꯥꯜꯂꯤꯕ ꯂꯩꯉꯥꯛ ꯑꯁꯤ ꯃꯍꯩ ꯌꯥꯟꯗ꯭ꯔꯦ ꯍꯥꯏꯗꯨꯅ ꯒꯕꯔꯅꯔ ꯑꯅꯨꯁꯨꯏꯌꯥ ꯎꯏꯀꯦꯗ ꯆꯤꯊꯤ ꯑꯃ ꯊꯥꯗꯨꯅ ꯃꯈꯣꯏꯒꯤ ꯁꯄꯣꯔꯠ ꯂꯧꯊꯣꯛꯈ꯭ꯔꯦ꯫ ꯆꯤꯊꯤ ꯑꯗꯨꯗ KPAꯅ ꯃꯅꯤꯄꯨꯔ ꯂꯩꯉꯥꯛꯇꯒꯤ ꯃꯈꯣꯏꯒꯤ ꯑꯣꯏꯕ ꯁꯄꯣꯔꯠ ꯂꯧꯊꯣꯛꯂꯦ, ꯃꯔꯝ ꯑꯁꯤꯅ ꯈꯪꯍꯜꯂꯛꯂꯦ꯫ ꯄꯟꯕ ꯌꯥꯏ, ꯃꯅꯤꯄꯨꯔ ꯑꯦꯁꯦꯝꯕ꯭ꯂꯤꯒꯤ ꯃꯦꯝꯕꯔ 60 ꯂꯩꯕꯒꯤ ꯃꯅꯨꯡꯗ KPAꯒꯤ ꯂꯦꯖꯤꯁꯂꯦꯇꯔ ꯑꯅꯤ ꯌꯥꯎꯔꯤ꯫ ꯃꯈꯣꯏ ꯑꯗꯨꯗꯤ ꯀꯥꯡꯄꯣꯛꯄꯤ ꯗꯤꯁꯇ꯭ꯔꯤꯛꯀꯤ ꯁꯥꯏꯈꯨꯜ ACꯗꯒꯤ ꯀꯤꯝꯅꯤꯌꯥꯎ ꯍꯥꯎꯀꯤꯞ ꯍꯥꯡꯁꯤꯡ ꯑꯃꯗꯤ ꯆꯨꯔꯥꯆꯥꯟꯄꯨꯔ ꯗꯤꯁꯇ꯭ꯔꯤꯛꯀꯤ ꯁꯤꯡꯍꯥꯠ ACꯗꯒꯤ ꯆꯤꯡꯅꯨꯡꯊꯥꯡꯅꯤ꯫ ꯃꯈꯣꯏ ꯑꯅꯤꯃꯛ ꯍꯧꯈꯤꯕ ꯏꯪ 2022ꯒꯤ ꯃꯥꯔꯆꯇ ꯄꯥꯡꯊꯣꯛꯈꯤꯕ ꯁ꯭ꯇꯦꯠ ꯑꯦꯁꯦꯝꯕ꯭ꯂꯤ ꯄꯣꯜꯁꯇ ꯃꯥꯏ ꯄꯥꯛꯇꯨꯅ MLA ꯑꯣꯏꯅ ꯈꯟꯈꯤꯕꯅꯤ꯫ ꯁ꯭ꯇꯦꯠ ꯑꯦꯁꯦꯝꯕ꯭ꯂꯤ ꯄꯣꯜꯁ ꯑꯗꯨꯗ BJPꯅ ꯁꯤꯠ 32ꯗ ꯆꯥꯎꯅ ꯃꯥꯏ ꯄꯥꯛꯇꯨꯅ ꯂꯩꯉꯥꯛ ꯁꯦꯝꯈꯤꯕꯅꯤ꯫ ꯃꯅꯤꯄꯨꯔꯗ ꯍꯧꯈꯤꯕ ꯃꯦ 3ꯗꯒꯤ ꯊꯣꯛꯈꯤꯕ ꯏꯔꯥꯡ ꯑꯗꯨꯗ ꯀꯨꯀꯤ-ꯖꯣ MLA 10ꯅ ꯇꯣꯈꯥꯏꯕ ꯑꯦꯗꯃꯤꯅꯤꯁꯇ꯭ꯔꯦꯁꯟꯒꯤ ꯗꯥꯕꯤ ꯇꯥꯜꯂꯤꯕ ꯑꯁꯤꯗ ꯍꯥꯏꯔꯤꯕ MLA ꯑꯅꯤ ꯑꯁꯤꯁꯨ ꯌꯥꯎꯔꯤ꯫ KPAꯅ BJPꯗꯒꯤ ꯊꯣꯛꯈ꯭ꯔꯕꯁꯨ, ꯆꯤꯐ ꯃꯤꯅꯤꯁꯇꯔ ꯕꯤꯔꯦꯟꯅ ꯂꯨꯆꯤꯡꯕ ꯂꯩꯉꯥꯛ ꯑꯁꯤꯅ MLA 47ꯀꯤ ꯁꯄꯣꯔꯠ ꯐꯪꯗꯨꯅ ꯃꯦꯖꯣꯔꯤꯇꯤ ꯑꯣꯏꯔꯦ꯫ ꯃꯦ 3ꯗ ꯀꯨꯀꯤꯁꯤꯡꯅ ꯃꯩꯇꯩꯒꯤ ꯃꯊꯛꯇ ꯍꯧꯔꯛꯈꯤꯕ ꯀꯥꯡꯂꯨꯞꯀꯤ ꯂꯥꯟ ꯑꯁꯤꯒꯤ ꯃꯇꯥꯡꯗ ꯃꯥꯂꯦꯝꯒꯤ ꯃꯤꯌꯥꯝꯗ ꯑꯆꯨꯝꯕ ꯃꯔꯝ ꯈꯪꯍꯟꯅꯕ ꯍꯧꯈꯤꯕ ꯊꯥꯡꯖ ꯅꯨꯃꯤꯠꯇ ꯀꯔꯅꯥꯇꯀꯥꯒꯤ ꯕꯦꯡꯒ꯭ꯂꯣꯔꯗ ꯐ꯭ꯔꯤꯗꯝ ꯄꯥꯔꯛꯇ ꯋꯥꯀꯠ ꯃꯤꯐꯝ ꯑꯃ ꯌꯥꯝꯅ ꯏꯪꯅ ꯆꯤꯛꯅ ꯄꯥꯡꯊꯣꯛꯈ꯭ꯔꯦ꯫ ꯃꯔꯤ ꯂꯩꯅꯕ ꯑꯣꯊꯣꯔꯤꯇꯤꯒꯤ ꯑꯌꯥꯕ ꯌꯥꯎꯔꯒ ꯀꯔꯅꯥꯇꯀꯥ ꯃꯩꯇꯩ ꯑꯦꯁꯣꯁꯤꯌꯦꯁꯟ, KMAꯅ ꯁꯤꯟꯗꯨꯅ ꯄꯥꯡꯊꯣꯛꯈꯤꯕ ꯋꯥꯀꯠ ꯃꯤꯐꯝ ꯑꯗꯨꯗ ꯃꯍꯩꯔꯣꯏꯁꯤꯡ, ꯄ꯭ꯔꯣꯐꯦꯁꯅꯦꯜꯁꯤꯡ ꯑꯃꯗꯤ ꯃꯅꯤꯄꯨꯔ ꯑꯃꯁꯨꯡ ꯀꯔꯅꯥꯇꯀꯥꯒꯤ ꯃꯁꯛ ꯅꯥꯏꯕ ꯃꯤꯑꯣꯏ ꯀꯌꯥ ꯌꯥꯎꯅ ꯄꯨꯟꯅ ꯃꯤꯑꯣꯏ 1000ꯔꯣꯝꯅ ꯁꯔꯨꯛ ꯌꯥꯈꯤ꯫ ꯋꯥꯀꯠ ꯃꯤꯐꯝ ꯑꯗꯨꯗ ꯋꯥ ꯉꯥꯡꯈꯤꯕ ꯃꯤꯑꯣꯏ ꯀꯌꯥꯅ ꯃꯅꯤꯄꯨꯔꯗ ꯅꯥꯔꯀꯣ ꯇꯦꯔꯣꯔꯤꯖꯝ ꯑꯃꯗꯤ ꯃ꯭ꯌꯥꯟꯃꯥꯔꯗꯒꯤ ꯅꯥꯔꯣꯟꯗ ꯆꯪꯁꯤꯜꯂꯛꯄ ꯃꯤꯑꯣꯏꯁꯤꯡꯅ ꯃꯅꯤꯄꯨꯔ ꯑꯃꯗꯤ ꯏꯟꯗꯤꯌꯥꯒꯤ ꯁꯦꯀ꯭ꯌꯨꯔꯤꯇꯤꯗ ꯄꯤꯔꯛꯂꯤꯕ ꯁꯤꯡꯅꯕ ꯀꯌꯥꯒꯤ ꯃꯇꯥꯡꯗ ꯐꯣꯡꯗꯣꯛꯅꯈꯤ꯫ ꯀꯥꯡꯂꯨꯞ ꯃꯁꯦꯜꯒꯤ ꯃꯔꯛꯇ ꯍꯥꯟꯅꯒꯨꯝꯅ ꯅꯨꯡꯁꯤ ꯆꯥꯟꯅꯅ ꯂꯩꯃꯤꯟꯅꯕ ꯌꯥꯕ ꯐꯤꯕꯝ ꯍꯟꯖꯤꯜꯍꯟꯅꯕ ꯚꯥꯏꯑꯣꯂꯦꯟꯁꯀꯤ ꯊꯧꯑꯣꯡꯁꯤꯡ ꯂꯦꯞꯇꯨꯅ ꯋꯥꯔꯤ ꯁꯥꯅꯕꯒꯤ ꯃꯊꯧ ꯇꯥꯕꯁꯨ ꯐꯣꯡꯗꯣꯛꯅꯈꯤ꯫ ꯋꯥꯀꯠ ꯃꯤꯐꯝ ꯑꯗꯨꯗ ꯀꯣꯀꯣꯃꯤꯒꯤ ꯃꯔꯇꯨ ꯑꯣꯏꯕ ꯊꯧꯄꯨꯕ ꯈꯔꯁꯨ ꯁꯔꯨꯛ ꯌꯥꯈꯤ꯫ ꯀꯣꯀꯣꯃꯤꯒꯤ ꯁ꯭ꯄꯣꯛꯁꯄꯔꯁꯟ Kh ꯑꯊꯧꯕꯅ ꯊꯣꯛꯂꯤꯕ ꯏꯔꯥꯡ ꯑꯁꯤ ꯀꯨꯀꯤꯁꯤꯡꯅ ꯍꯧꯔꯛꯈꯤꯕꯒꯤ ꯃꯇꯥꯡꯗ ꯃꯔꯤꯛ ꯆꯨꯝꯅ ꯄꯥꯎꯗꯝꯈꯤ꯫ The people of Manipur will not hold back until and unless the entire syndicate group of the Jin Kuki narco-terrorist groups that existed in Manipur be uprooted completely. And therefore, we stand firm with our position that all narco-terrorist activities and people related with Jin Kuki narco-terrorism has to be uprooted from the soil of Manipur. And today we gathered here in Bangalore to express, extend our solidarity to the people of Manipur who are fighting for our existence, for our future, for the future of Manipur. We wanted our Manipur to be there. Let anybody comes and reside, let them stay there. But our territory cannot be broken. That's the only thing which we wanted. We never told anyone to go back. They have been keep on telling that Meitei call us refugees, Meitei call us illegal immigrants. They don't understand what is illegal immigrants. Long live Manipur! Long live Manipur! ꯃꯅꯤꯄꯨꯔꯒꯤ ꯁꯛꯇꯝ! ꯃꯥꯂꯦꯝꯒꯤ ꯀꯩꯊꯦꯜꯗ ꯂꯨꯄꯥ ꯀ꯭ꯔꯣꯔ 5ꯒ ꯂꯥꯈ 84 ꯔꯣꯝ ꯑꯣꯏꯒꯗꯕ ꯂꯣꯅ ꯊꯤꯡꯈ꯭ꯔꯕ ꯃꯌꯥꯏ ꯀꯥꯕ ꯆꯤꯟꯖꯥꯛꯁꯤꯡ ꯆꯠꯂꯤꯕ ꯊꯥ ꯑꯁꯤꯒꯤ 4 ꯑꯃꯗꯤ 5ꯗ ꯑꯁꯥꯝ ꯔꯥꯏꯐꯜꯁꯀꯤ ꯀꯥꯡꯕꯨꯁꯤꯡꯅ ꯆꯥꯟꯗꯦꯜ ꯗꯤꯁꯇ꯭ꯔꯤꯛꯀꯤ ꯇ꯭ꯔꯦꯛ ꯖꯪꯁꯟ ꯑꯃꯗꯤ ꯈꯨꯜꯃꯨꯂꯦꯟ ꯈꯨꯟꯗꯒꯤ ꯐꯥꯒꯠꯄ ꯉꯝꯈ꯭ꯔꯦ꯫ ꯃꯌꯥꯏ ꯀꯥꯕ ꯆꯤꯟꯖꯥꯛꯁꯤꯡ ꯑꯗꯨꯗ ꯃꯥꯂꯦꯝꯒꯤ ꯀꯩꯊꯦꯜꯗ ꯂꯨꯄꯥ ꯀ꯭ꯔꯣꯔ 5ꯒ ꯂꯥꯈ 38 ꯑꯣꯏꯒꯗꯕ ꯍꯦꯔꯣꯏꯟ ꯀꯤꯂꯣꯒ꯭ꯔꯥꯝ 10ꯒ ꯒ꯭ꯔꯥꯝ 642, ꯂꯣꯏꯅꯅ ꯂꯨꯄꯥ ꯂꯥꯈ 56 ꯂꯣꯝꯒꯤ ꯑꯣꯏꯒꯗꯕ ꯄꯣꯄꯤ ꯀꯤꯂꯣꯒ꯭ꯔꯥꯝ 8ꯒ ꯒ꯭ꯔꯥꯝ 260 ꯈꯥꯎ ꯑꯃꯗꯒꯤ ꯐꯪꯕꯒ ꯂꯣꯏꯅꯅ ꯃꯈꯣꯡ ꯑꯅꯤ ꯄꯥꯟꯕ ꯒꯥꯔꯤ ꯑꯃꯁꯨ ꯐꯥꯒꯠꯂꯦ ꯍꯥꯏꯔꯤ꯫ ꯐꯥꯒꯠꯂꯕ ꯄꯣꯠꯂꯝꯁꯤꯡ ꯑꯗꯨ ꯃꯈꯥ ꯇꯥꯕ ꯊꯕꯛꯁꯤꯡ ꯂꯧꯈꯠꯅꯕ ꯆꯥꯛꯄꯤꯀꯔꯣꯡ ꯄꯨꯂꯤꯁ ꯁ꯭ꯇꯦꯁꯟꯗ ꯁꯤꯟꯅꯈ꯭ꯔꯦ꯫ ꯑꯣꯒꯁ 5 ꯊꯥꯡꯖ ꯅꯨꯃꯤꯠꯇ ꯖꯤꯔꯤꯕꯥꯝ VDF guardian ꯑꯦꯁꯣꯁꯤꯌꯦꯁꯟꯅ ꯅꯧꯅ ꯇ꯭ꯔꯥꯟꯁꯐꯔ ꯂꯥꯛꯀꯗꯧꯔꯤꯕ SPꯕꯨ ꯄꯥꯡꯊꯣꯛꯈꯤꯕ ꯄ꯭ꯔꯦꯁ ꯃꯤꯠ ꯑꯗꯨ VDFꯁꯤꯡꯒ ꯀꯔꯤꯒꯨꯝꯕ ꯑꯃꯠꯇ ꯇꯥꯟꯅꯔꯝꯗꯅ ꯄꯥꯡꯊꯣꯛꯈꯤꯕꯅꯤ꯫ VDF welfare ꯑꯦꯁꯣꯁꯤꯌꯦꯁꯟꯒꯤ ꯄ꯭ꯔꯁꯤꯗꯦꯟꯠ O ꯕꯤꯁꯦꯝꯕꯣꯔ ꯑꯃꯗꯤ ꯖꯦꯅꯔꯦꯜ ꯁꯦꯀ꯭ꯔꯦꯇꯔꯤ L ꯁꯟꯇꯥꯖꯤꯠ ꯑꯅꯤꯅ ꯊꯣꯛꯈꯤꯕꯅꯤ ꯍꯥꯏꯅ ꯁꯦꯡꯗꯣꯔꯛꯂꯦ꯫ ꯖꯤꯔꯤꯕꯥꯝ ꯄꯨꯂꯤꯁ ꯁ꯭ꯇꯦꯁꯟꯗ ꯄꯥꯡꯊꯣꯛꯈꯤꯕ ꯄꯥꯎꯒꯤ ꯃꯤꯐꯝ ꯑꯗꯨꯗ ꯁꯔꯨꯛ ꯌꯥꯔꯗꯨꯅ ꯄ꯭ꯔꯁꯤꯗꯦꯟꯠ O ꯕꯤꯁꯦꯝꯕꯣꯔ ꯑꯃꯗꯤ ꯖꯦꯅꯔꯦꯜ ꯁꯦꯀ꯭ꯔꯦꯇꯔꯤ L ꯁꯟꯇꯥꯖꯤꯠ ꯑꯅꯤꯅ ꯍꯥꯏ, ꯃꯤꯌꯥꯝꯒꯤ ꯌꯥꯏꯐꯅꯕ ꯍꯥꯏꯗꯨꯅ ꯄꯥꯡꯊꯣꯛꯈꯤꯕ ꯄꯥꯎꯒꯤ ꯃꯤꯐꯝ ꯑꯗꯨꯅ ꯃꯤꯌꯥꯝꯒꯤ ꯋꯥꯈꯜꯂꯣꯟ ꯂꯧꯈꯤꯗꯕ ꯑꯗꯨꯅ ꯃꯤꯌꯥꯝꯅ ꯁꯥꯎꯕꯅꯤ꯫ ꯂꯝꯗꯝ ꯑꯁꯤꯒꯤ CSO ꯑꯃꯗꯤ ꯃꯤꯌꯥꯝꯅ ꯍꯧꯖꯤꯛ ꯂꯩꯔꯤꯕ SPꯕꯨ ꯆꯠꯈꯤꯗꯅꯕ ꯍꯣꯠꯅꯔꯤꯉꯩ ꯆꯩꯔꯛꯇ ꯖꯤꯔꯤꯕꯥꯝꯒꯤ ꯃꯤꯌꯥꯝꯒꯤ ꯑꯄꯥꯝꯕꯒꯤ ꯋꯥꯡꯃꯗ ꯊꯕꯛ ꯇꯧꯔꯨꯕꯒꯤꯗꯃꯛ VDF welfare association ꯖꯤꯔꯤꯕꯥꯝꯅ ꯅꯨꯡꯉꯥꯏꯇꯕ ꯐꯣꯡꯗꯣꯔꯛꯂꯦ꯫ ꯖꯤꯔꯤꯕꯥꯝ VDF guardian ꯑꯦꯁꯣꯁꯤꯌꯦꯁꯟꯅ ꯊꯣꯛꯈꯤꯕ ꯄ꯭ꯔꯦꯁ ꯃꯤꯠ ꯑꯗꯨꯗ ꯅꯧꯅ ꯇ꯭ꯔꯥꯟꯁꯐꯔ ꯂꯥꯛꯈꯤꯕ SPꯕꯨ ꯑꯣꯛꯄꯒꯤ ꯄ꯭ꯔꯦꯁ ꯃꯤꯠ ꯑꯗꯨ ꯖꯤꯔꯤꯕꯥꯝꯗ ꯂꯩꯔꯤꯕ VDF ꯃꯌꯥꯝꯗ ꯈꯪꯍꯜꯂꯝꯕ ꯑꯃꯗꯤ ꯇꯥꯛꯂꯝꯕ ꯇꯧꯗꯅ ꯖꯤꯔꯤꯕꯥꯝ VDF ꯑꯦꯁꯣꯁꯤꯌꯦꯁꯟꯒꯤ ꯄ꯭ꯔꯁꯤꯗꯦꯟꯠ O ꯕꯤꯁꯦꯝꯕꯣꯔ ꯑꯃꯗꯤ ꯖꯦꯅꯔꯦꯜ ꯁꯦꯀ꯭ꯔꯦꯇꯔꯤ L ꯁꯥꯟꯇꯖꯤꯠ ꯁꯤꯡ ꯑꯩꯈꯣꯏ ꯑꯅꯤꯅ ꯁꯤꯟꯗꯨꯅ ꯒꯥꯔꯖꯤꯌꯟ ꯑꯦꯁꯣꯁꯤꯌꯦꯁꯟꯗ ꯊꯣꯛꯍꯟꯈꯤꯕ ꯄ꯭ꯔꯦꯁ ꯅꯣꯠꯅꯤ꯫ ꯖꯤꯔꯤꯕꯥꯝꯒꯤ CSOꯁꯤꯡꯅ ꯍꯧꯖꯤꯛ ꯖꯤꯔꯤꯕꯥꯝꯗ ꯂꯩꯔꯤꯕ SPꯕꯨ ꯆꯠꯈꯤꯗꯅꯕꯒꯤ ꯉꯥꯡꯅꯔꯤꯉꯩ ꯆꯩꯔꯛꯁꯤꯗ ꯂꯨꯔꯕ ꯖꯤꯔꯤꯕꯥꯝꯒꯤ ꯁꯤꯆꯨꯋꯦꯁꯟ ꯑꯁꯤꯕꯨ ꯈꯟꯊꯍꯧꯗꯅ ꯊꯣꯛꯈꯤꯕ ꯄ꯭ꯔꯦꯁ ꯅꯣꯠꯅꯤ꯫ ꯃꯗꯨꯒꯤꯗꯃꯛ ꯄ꯭ꯔꯁꯤꯗꯦꯟꯠ ꯑꯃꯗꯤ ꯖꯦꯅꯔꯦꯜ ꯁꯦꯀ꯭ꯔꯦꯇꯔꯤ ꯑꯩꯈꯣꯏ ꯑꯅꯤꯅ ꯁꯣꯏꯈ꯭ꯔꯦ ꯍꯥꯏꯗꯨꯅ ꯃꯌꯥꯝꯗ ꯁꯦꯡꯗꯣꯛꯆꯔꯤ꯫ ꯚꯥꯔꯠ ꯔꯛꯁꯥ ꯃꯟꯆ ꯑꯁꯥꯝ ꯕ꯭ꯔꯥꯟꯆꯀꯤ ꯃꯥꯏꯀꯩꯗꯒꯤ ꯃꯤꯑꯣꯏ ꯇꯔꯨꯛꯅ ꯁꯥꯕ ꯇꯤꯝ ꯑꯃꯅ ꯑꯁꯥꯝꯒꯤ ꯒꯕꯔꯅꯔꯒ ꯎꯅꯗꯨꯅ ꯏꯟꯗꯤꯌꯥꯒꯤ ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯒꯤ ꯃꯐꯝꯗ ꯗꯤꯃꯥꯟ ꯇꯔꯦꯠ ꯌꯥꯎꯕ ꯃꯦꯃꯣꯔꯦꯟꯗꯝ ꯑꯃ ꯈꯨꯠꯁꯤꯟꯅꯈ꯭ꯔꯦ꯫ ꯚꯥꯔꯠ ꯔꯛꯁꯥ ꯃꯟꯆꯀꯤ ꯍꯤꯇꯦꯁ ꯗꯦꯕ ꯁꯔꯃ, ꯁꯨꯖꯤꯠ ꯄꯥꯊꯛ, ꯗ꯭ꯋꯦꯖꯦꯟ ꯕꯣꯊꯥꯀꯨꯔ, ꯎꯁꯝ ꯗꯤꯄꯛ, ꯈꯦꯃꯥꯃꯌꯨꯝ ꯗꯤꯂꯤꯞ ꯑꯃꯗꯤ ꯕꯤꯗ꯭ꯌꯥꯙꯔ ꯗꯦꯀꯥꯒꯤ ꯀꯥꯡꯕꯨꯅ ꯄꯤꯁꯤꯟꯈꯤꯕ ꯃꯦꯃꯣꯔꯦꯟꯗꯝ ꯑꯗꯨꯗ ꯄꯟꯈꯤꯕ ꯗꯤꯃꯥꯟꯁꯤꯡꯗꯤ ꯃꯅꯤꯄꯨꯔꯗ NRC ꯑꯊꯨꯕꯗ ꯆꯠꯅꯍꯟꯕ, ꯃꯤꯇꯣꯞ ꯆꯪꯂꯛꯄ ꯊꯤꯡꯅꯕ ꯃꯅꯤꯄꯨꯔ ꯑꯃꯗꯤ ꯃ꯭ꯌꯥꯟꯃꯥꯔ ꯑꯅꯤꯒꯤ ꯉꯝꯈꯩ ꯑꯊꯨꯕꯗ ꯐꯦꯟꯁꯤꯡ ꯇꯧꯕꯤꯕ, ꯅꯥꯔꯀꯣ ꯇꯦꯔꯣꯔꯤꯖꯝꯕꯨ ꯃꯔꯨ ꯐꯪꯅ ꯃꯥꯡꯍꯟꯕ ꯍꯥꯏꯕ ꯑꯁꯤꯅꯤ꯫ ꯃꯁꯤꯒꯤ ꯃꯊꯛꯇ ꯃꯅꯤꯄꯨꯔꯒꯤ ꯆꯤꯡꯒꯤ ꯂꯝꯁꯤꯡꯗ ꯃꯌꯥꯏ ꯀꯥꯕ ꯆꯤꯟꯖꯥꯛꯀꯤ ꯊꯥꯔꯤꯕ ꯑꯁꯤ ꯃꯔꯨ ꯐꯪꯅ ꯃꯥꯡꯍꯟꯕ, ꯃꯅꯤꯄꯨꯔꯒꯤ ꯌꯦꯜꯍꯧꯃꯤ ꯑꯣꯏꯔꯤꯕ ꯃꯤꯇꯩ ꯐꯨꯔꯨꯞꯄꯨ ꯉꯥꯛꯄꯤ ꯁꯦꯟꯕꯤꯕꯒꯤ ꯒꯦꯔꯦꯟꯇꯤ ꯄꯤꯕ ꯑꯃꯗꯤ ꯃꯈꯜ ꯈꯨꯗꯤꯡꯒꯤ ꯈꯨꯗꯣꯡꯆꯥꯕꯁꯤꯡ ꯄꯤꯕ, ꯃꯅꯤꯄꯨꯔꯒꯤ ꯆꯤꯡꯒꯤ ꯂꯝꯗ ꯈꯨꯟꯗꯥꯔꯤꯕ ꯀꯨꯀꯤꯁꯤꯡꯕꯨ ꯑꯥꯔꯃꯤ ꯊꯥꯖꯤꯟꯗꯨꯅ ꯀꯨꯞꯅ ꯊꯤꯖꯤꯟꯕ ꯑꯁꯤꯅꯆꯤꯡꯕꯁꯨ ꯌꯥꯎꯔꯤ꯫ ꯃꯦꯃꯣꯔꯦꯟꯗꯝ ꯄꯤꯁꯤꯜꯂꯕ ꯇꯨꯡꯗ ꯂꯨꯞ ꯑꯁꯤꯅ ꯁꯤꯟꯗꯨꯅ ꯒꯨꯋꯥꯍꯥꯇꯤꯗ ꯂꯩꯕ ꯗꯤꯁꯄꯨꯔ ꯄ꯭ꯔꯦꯁ ꯀ꯭ꯂꯕꯇ ꯄ꯭ꯔꯦꯁ ꯃꯤꯠ ꯑꯃꯁꯨ ꯄꯥꯡꯊꯣꯛꯈꯤ꯫ ꯅꯦꯁꯅꯦꯜ ꯃꯦꯗꯤꯌꯥ ꯑꯃꯗꯤ ꯂꯣꯀꯦꯜ ꯃꯦꯗꯤꯌꯥꯁꯤꯡꯗ ꯚꯥꯔꯠ ꯔꯛꯁꯥ ꯃꯟꯆꯀꯤ ꯁꯦꯇ꯭ꯔꯤꯌꯥ ꯁꯪꯒꯊꯟ ꯃꯟꯇ꯭ꯔꯤ ꯁꯨꯖꯤꯠ ꯄꯥꯊꯛꯅ ꯐꯣꯡꯗꯣꯛꯈꯤꯕꯗ, ꯃꯅꯤꯄꯨꯔꯗ ꯊꯣꯛꯂꯤꯕ ꯚꯥꯏꯑꯣꯂꯦꯟꯁ ꯑꯁꯤ ꯃꯄꯥꯟ ꯂꯩꯕꯥꯛꯇꯒꯤ ꯃꯤꯇꯣꯞ ꯆꯪꯂꯛꯇꯨꯅ ꯊꯣꯛꯍꯟꯕꯅꯤ꯫ ꯃꯤꯇꯣꯞꯅ ꯑꯩꯈꯣꯏꯕꯨ ꯀꯩꯗꯧꯉꯩꯗ ꯃꯤꯅꯨꯡꯁꯤꯅ ꯌꯦꯡꯕ ꯉꯝꯂꯣꯏ꯫ ꯃꯔꯝ ꯑꯁꯤꯅ ꯁꯦꯟꯇꯔꯅ ꯃꯤꯠꯌꯦꯡ ꯆꯪꯕꯤꯗꯨꯅ ꯑꯊꯨꯕꯗ ꯃꯅꯤꯄꯨꯔꯒꯤ ꯏꯁꯨ ꯑꯁꯤꯒꯤ ꯋꯥꯔꯣꯏꯁꯤꯟ ꯄꯨꯔꯛꯅꯕ ꯁꯤꯟꯕꯤꯌꯨ ꯍꯥꯏꯈꯤ꯫ ये तो पहले से प्लानिंग के तहत किया गया है। मणिपुर में अभी जो स्थिति फैला हुआ है, उसका मुख्य कारण क्या है? वो विदेशी नागरिक, विदेशी नागरिक वो है जिनको कुकी समाज के लोग हैं, जिनको चिन कुकी भी कहते हैं। वो लोग आज़ादी के पहले से ही निरंतर अवैध घुसपैठ करते रहे देश में और मणिपुर में आते रहे। मणिपुर में आने के बाद में उन लोगों का मुख्य व्यवसाय क्या हुआ? बेसिकली उनको सरकार ने ट्राइबल का दर्जा दे दिया और ट्राइबल दर्जा देने के कारण पहाड़ पे भी वो ज़मीन खरीद सकते हैं, जंगल में भी ज़मीन ले सकते हैं और प्लेन में भी ज़मीन ले सकते हैं। तो उनको तो एक विशेष सुविधा मिल गया और इसका उन्होंने दुरुपयोग किया। उन्होंने क्या किया कि सारे पहाड़ों में, जंगलों में ड्रग्स की खेती करने शुरू कर दी। और ड्रग्स का खेती करने के कारण मणिपुर को साउथ ईस्ट एशिया का एक ड्रग्स का अड्डा बना दिया, मतलब कहें तो हेडक्वार्टर बना दिया। उस ड्रग्स से जो पैसे आते थे, उस पैसे का व्यवहार भारत में टेररिज्म के लिए शुरू हुआ। विदेशी कभी भी आपके देश के लिए नहीं सोचेंगे, अपने देश के लिए। ꯃꯣꯗꯤꯒꯤ ꯃꯤꯡꯒꯤ ꯃꯇꯥꯡꯗ ꯊꯥꯒꯠꯂꯛꯈꯤꯕ ꯀ꯭ꯔꯤꯃꯤꯅꯦꯜ ꯗꯤꯐꯦꯃꯦꯁꯟ ꯀꯦꯁ ꯑꯃꯒ ꯃꯔꯤ ꯂꯩꯅꯅ ꯂꯣꯛ ꯁꯚꯥꯒꯤ ꯃꯦꯝꯕꯔ ꯑꯣꯏꯕꯗꯒꯤ ꯂꯧꯊꯣꯛꯂꯨꯔꯕ ꯀꯣꯡꯒ꯭ꯔꯦꯁꯀꯤ ꯂꯨꯆꯤꯡꯕ ꯔꯥꯍꯨꯜ ꯒꯥꯟꯙꯤꯕꯨ ꯉꯁꯤ ꯑꯃꯨꯛ ꯍꯟꯅ ꯍꯥꯎꯁ ꯑꯁꯤꯒꯤ ꯃꯦꯝꯕꯔ ꯑꯣꯏꯕꯗ ꯂꯣꯛ ꯁꯚꯥꯒꯤ ꯁꯦꯀ꯭ꯔꯦꯇꯔꯤꯌꯦꯠꯅ ꯑꯌꯥꯕ ꯄꯤꯈ꯭ꯔꯦ꯫ ꯉꯁꯤ ꯃꯍꯥꯛꯄꯨ ꯑꯌꯥꯕ ꯄꯤꯕꯒꯤ ꯃꯇꯨꯡ ꯏꯟꯅ ꯂꯣꯋꯔ ꯍꯥꯎꯁ ꯑꯁꯤꯗ ꯊꯨꯡꯂꯈꯤ꯫ ꯂꯣꯛ ꯁꯚꯥꯒꯤ ꯄ꯭ꯔꯣꯁꯤꯗꯤꯡꯁꯤꯡ ꯌꯥꯎꯗ꯭ꯔꯤꯉꯩꯗ ꯃꯍꯥꯛꯅ ꯄꯥꯔꯂꯤꯌꯥꯃꯦꯟꯠ ꯍꯥꯎꯁꯀꯤ ꯃꯃꯥꯡꯗ ꯂꯩꯕ ꯃꯍꯥꯠꯃꯥ ꯒꯥꯟꯙꯤꯒꯤ ꯃꯤꯇꯝꯗ ꯈꯨꯔꯨꯝꯈꯤ꯫ ꯔꯥꯍꯨꯜ ꯒꯥꯟꯙꯤ ꯍꯌꯦꯡ ꯂꯩꯕꯥꯛꯄꯣꯛꯄ ꯅꯨꯃꯤꯠꯇ ꯃꯍꯥꯛꯀꯤ ꯀꯟꯁꯇꯤꯇ꯭ꯌꯨꯑꯦꯟꯁꯤ ꯋꯥꯌꯥꯅꯟꯒꯤ ꯃꯍꯨꯠ ꯁꯤꯟꯗꯨꯅ ꯍꯥꯎꯁꯇ ꯑꯃꯨꯛ ꯂꯥꯛꯈꯤꯒꯅꯤ꯫ ꯃꯍꯥꯛꯅ ꯍꯌꯦꯡ ꯍꯥꯎꯁꯇ ꯂꯥꯛꯀꯗꯧꯔꯤꯕ ꯑꯁꯤ ꯍꯥꯎꯁ ꯑꯅꯤꯃꯛꯇ ꯑꯣꯄꯣꯖꯤꯁꯟ ꯕ꯭ꯂꯣꯛ ꯏꯟꯗꯤꯌꯥꯅ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯍꯥꯎꯁꯇ ꯋꯥ ꯈꯟꯅꯁꯤ ꯑꯃꯗꯤ ꯃꯁꯤꯗ ꯄ꯭ꯔꯥꯏꯝ ꯃꯤꯅꯤꯁꯇꯔ ꯃꯁꯥ ꯂꯥꯛꯇꯨꯅ ꯃꯍꯥꯛꯀꯤ ꯑꯣꯏꯕ ꯋꯥꯐꯝ ꯑꯃ ꯊꯝꯂꯝꯅꯕ ꯍꯥꯎꯁꯇ ꯆꯔꯥꯡꯅꯕ ꯑꯃ ꯆꯥꯎꯅ ꯊꯣꯛꯂꯤꯉꯩ ꯇꯥꯂꯛ ꯑꯁꯤꯗ ꯑꯣꯏꯔꯒꯅꯤ꯫ ꯔꯥꯍꯨꯜ ꯒꯥꯟꯙꯤꯕꯨ ꯍꯧꯖꯤꯛꯇꯤ ꯂꯣꯛ ꯁꯚꯥꯒꯤ ꯃꯦꯝꯕꯔ ꯑꯃꯨꯛ ꯍꯟꯅ ꯑꯣꯏꯔꯛꯂꯕꯅꯤꯅ ꯍꯌꯦꯡ ꯂꯣꯛ ꯁꯚꯥꯗ ꯃꯅꯤꯄꯨꯔꯒꯤ ꯃꯇꯥꯡꯗ ꯆꯠꯊꯕ ꯌꯥꯅ ꯂꯩꯔꯤꯕ ꯊꯥꯖꯗꯕꯒꯤ ꯃꯣꯁꯟ ꯑꯁꯤꯗ ꯃꯍꯥꯛꯅ ꯃꯔꯨ ꯑꯣꯏꯕ ꯋꯥꯐꯝ ꯀꯌꯥ ꯄꯨꯈꯠꯂꯕ ꯌꯥꯔꯤ ꯍꯥꯏꯅ ꯑꯣꯄꯣꯖꯤꯁꯟꯒꯤ ꯃꯥꯏꯀꯩꯗꯒꯤ ꯄꯟꯅꯔꯤ꯫ ꯄꯟꯕ ꯌꯥꯏ ꯃꯗꯨꯗꯤ ꯔꯥꯍꯨꯜ ꯒꯥꯟꯙꯤꯕꯨ ꯒꯨꯖꯔꯥꯠꯀꯤ ꯀꯣꯔꯠ ꯑꯃꯅ ꯗꯤꯐꯦꯃꯦꯁꯟ ꯀꯦꯁ ꯑꯃꯒ ꯃꯔꯤ ꯂꯩꯅꯅ ꯆꯍꯤ 2 ꯀꯩꯁꯨꯝꯁꯪꯗ ꯂꯩꯅꯕꯒꯤ ꯐꯥꯗꯣꯛ ꯄꯤꯈꯤꯕꯒ ꯂꯣꯏꯅꯅ ꯃꯍꯥꯛꯄꯨ ꯃꯥꯔꯆ 24ꯗ ꯂꯣꯛ ꯁꯚꯥꯒꯤ ꯃꯦꯝꯕꯔ ꯑꯣꯏꯕꯗ ꯌꯥꯍꯟꯈꯤꯗꯕꯅꯤ꯫ ꯑꯋꯥꯡ ꯅꯣꯡꯄꯣꯛꯀꯤ ꯁ꯭ꯇꯦꯠ ꯑꯃ ꯑꯣꯏꯔꯤꯕ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤꯒꯤ ꯃꯇꯥꯡꯗ ꯉꯁꯤ ꯅꯨꯡꯊꯤꯜ ꯀꯣꯡꯒ꯭ꯔꯦꯁꯀꯤ ꯄ꯭ꯔꯁꯤꯗꯦꯟꯠ ꯃꯜꯂꯤꯀꯥꯔꯖꯨꯟ ꯈꯔꯒꯦ, ꯄꯥꯔꯂꯤꯌꯥꯃꯦꯟꯠ ꯄꯥꯔꯇꯤꯒꯤ ꯆꯦꯌꯔꯄꯔꯁꯟ ꯁꯣꯅꯤꯌꯥ ꯒꯥꯟꯙꯤ ꯑꯃꯗꯤ MP Rahul ꯒꯥꯟꯙꯤꯅ ꯃꯅꯤꯄꯨꯔꯗꯒꯤ ꯂꯥꯛꯄ ꯀꯣꯡꯒ꯭ꯔꯦꯁꯀꯤ ꯂꯨꯆꯤꯡꯕ ꯀꯌꯥꯒ ꯎꯅꯗꯨꯅ ꯋꯥ ꯈꯟꯅꯈ꯭ꯔꯦ꯫ ꯄꯥꯔꯂꯤꯌꯥꯃꯦꯟꯠ ꯀꯝꯄ꯭ꯂꯦꯛꯁꯇ ꯂꯩꯕ ꯀꯪꯒ꯭ꯔꯦꯁ ꯄꯥꯔꯂꯤꯌꯥꯃꯦꯟꯇꯔꯤ ꯄꯥꯔꯇꯤꯒꯤ ꯑꯣꯐꯤꯁꯇ ꯎꯅꯕ ꯑꯗꯨꯗ ꯃꯅꯤꯄꯨꯔꯒꯤ ꯍꯥꯟꯅꯒꯤ ꯆꯤꯐ ꯃꯤꯅꯤꯁꯇꯔ ꯑꯣꯏꯔꯝꯕ ꯂꯣꯏꯅꯅ ꯀꯣꯡꯒ꯭ꯔꯦꯁ ꯂꯦꯖꯤꯁꯂꯦꯆꯔ ꯄꯥꯔꯇꯤꯒꯤ ꯂꯨꯆꯤꯡꯕ ꯑꯣꯀ꯭ꯔꯝ ꯏꯕꯣꯕꯤ ꯁꯤꯡ, MPCCꯒꯤ president MLA K Meghachandra, deputy CLP leader MLA K Ranjit ꯑꯃꯗꯤ MPCCꯒꯤ ꯇ꯭ꯔꯦꯖꯔꯔ MLA Th Lokeshwar ꯁꯤꯡꯁꯨ ꯁꯔꯨꯛ ꯌꯥꯈꯤ꯫ ꯉꯁꯤꯒꯤ ꯎꯅꯕ ꯑꯗꯨꯗ ꯀꯣꯡꯒ꯭ꯔꯦꯁ ꯄꯥꯔꯇꯤꯒꯤ ꯖꯦꯅꯔꯦꯜ ꯁꯦꯀ꯭ꯔꯦꯇꯔꯤ K.C. ꯚꯦꯅꯨꯒꯣꯄꯥꯜꯁꯨ ꯌꯥꯎꯈꯤ꯫ ꯅꯤꯡꯁꯤꯡꯕ ꯌꯥꯏ, ꯃꯅꯤꯄꯨꯔꯗ ꯊꯣꯛꯂꯤꯕ ꯏꯔꯥꯡ ꯑꯁꯤꯒꯤ ꯃꯇꯥꯡꯗ ꯀꯣꯡꯒ꯭ꯔꯦꯁ ꯄꯥꯔꯇꯤ ꯑꯁꯤꯅ ꯁ꯭ꯇꯦꯠ ꯑꯁꯤꯗ ꯃꯍꯧꯁꯥꯒꯤ ꯄꯨꯟꯁꯤꯗ ꯍꯟꯖꯤꯜꯂꯛꯅꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯄꯥꯔꯂꯤꯌꯥꯃꯦꯟꯠꯇ ꯂꯥꯛꯇꯨꯅ ꯋꯥ ꯉꯥꯡꯅꯔꯅꯕ ꯗꯤꯃꯥꯟ ꯇꯧꯗꯨꯅ ꯂꯥꯛꯂꯤꯕꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯇꯣꯔꯕꯨꯡ ꯕꯪꯂꯥ ꯏꯃꯥ ꯏꯕꯦꯟꯁꯤꯡꯗ ꯃꯤꯅꯨꯡꯁꯤ ꯂꯩꯇꯅ ꯈꯨꯠ ꯊꯥꯈꯤꯕ ꯑꯁꯥꯝ ꯔꯥꯏꯐꯜꯁ ꯃꯅꯤꯄꯨꯔꯗꯒꯤ ꯂꯧꯊꯣꯛꯈ꯭ꯔꯣ ꯍꯥꯏꯗꯨꯅ ꯂꯤꯂꯣꯡꯗ ꯃꯤꯌꯥꯝꯒꯤ ꯈꯣꯡꯆꯠ ꯆꯠꯈ꯭ꯔꯦ꯫ ꯃꯅꯤꯄꯨꯔꯗꯒꯤ ꯑꯁꯥꯝ ꯔꯥꯏꯐꯜꯁ ꯂꯧꯊꯣꯛꯎ ꯍꯥꯏꯕ ꯈꯣꯜꯂꯥꯎꯗ ꯃꯅꯤꯄꯨꯔꯒꯤ ꯃꯐꯝ ꯀꯌꯥꯗ ꯋꯥꯀꯠ ꯃꯤꯐꯝꯁꯤꯡ ꯄꯥꯛ ꯁꯟꯅ ꯄꯥꯡꯊꯣꯛꯅꯈ꯭ꯔꯦ꯫ ꯍꯧꯖꯤꯛꯀꯤ ꯑꯣꯏꯅꯗꯤ ꯃꯇꯥꯡ ꯑꯁꯤꯗ ꯅ꯭ꯌꯨ TVꯅ ꯄꯤꯕ ꯄꯥꯎ ꯂꯣꯏꯁꯤꯟꯖꯔꯦ꯫ ꯃꯈꯥ ꯇꯥꯕ ꯄꯥꯎꯒꯤꯗꯃꯛ ꯅꯨꯃꯤꯗꯥꯡ ꯋꯥꯏꯔꯝ ꯄꯨꯡ 5ꯒꯤ ꯏꯪꯂꯤꯁ ꯅ꯭ꯌꯨꯁ ꯃꯤꯠꯌꯦꯡ ꯇꯥꯃꯤꯟꯅꯁꯤ꯫